Hello everyone, mayambu welcome back to the channel. Ngasidi mayam ihan hambada happy Independence Day ko 15 August. Mayam ay ngasi je kitang di thenge ado video je ngasai na ay kain to je tong ne hog je to bune ado ai phak ta ba khar lai na video je kitang thenge ngasidi video je kap nga har ga dum thagal la ge ba ado ai je ayuk to gi kap ding am hogre ngasi je ko aduna nubhin waram se gi kap hog je bune mayam aduga ngasidi paw no haibam su lei ado mayam ai makhata na video si yengmina se ai mayam da tamjara ke kai no kamai to no haibdo ado mayam yengmina si oh eish wa buza ko ko bisi cartoon sida ma game to ko ricardo gi sam kakre ne ngasi to se mana mamang gi sangal loine sa mamang ka sangal le aduga side side ka maning ga se kakre to mamang jina swain ka sangal le to se swain kakre me ado me am sina ngasi nungdang gi khoi ta gi mathel lukoi kai jang no khang de sepot or male ngasi nungdang de me am sepot to intare ka ko bis da kana sanali sa hai am to rodna hai mayam torok na pencil to lege ma di e be pa ne ado ka jino to bo hai mayam to se hai mayam to ro hai torok tri sa se to ijo sam jiga hai tomba hai em to ro kai no to bo pencil la da adu pencil la si kai dong nam no si kai dong nam dai ro push up to ro 1 2 to ro 1 2 to ro se tao thero 1 2 3 4 makha to ro se thakalo mukha se se 1 Tuni 1 2 to ro se 1 2 1 2 di hendre to se to 1 2 to se come on se exercise song ho ro se 1 horo ne nang bo ping jong le dai hujik se sikim gi saba tha ne bo ha bi sikim da normally saba je ka chuja sa da ne ado handa ki tha hujik se august ne dra august ka September, June, July, August, September. August ka September ga ka sai ba du ba to pa kai no me am de mo huji no ma dum churi huji su ko nga si ju numi chu pa nong sui ado huji nong ni le di Come here, baby. Bye bye. thoro kano kai no ma kai no tham ge ba ta nga hai ko ngasi ju nong sui ado asmai to dano swai gi dum tha amani sina swai to nong su dum le ni adigi mu ingba mu hogola ne bu ba adigi ingba hogola pudana ingani heng March April la yung nong su ga ingba ga ne dana sa ba gi season je yawe tha mu ka sa ba yawe adigi sung sa ba isa sa dana dum lotion gi ju yawe ba adu sing da sa di sa he mamang gi hoi sa agubina agubi pok sahi do yang tin sai adu khangam da na adu pan gi ne khoi AC ga pal ji go adu na traga di sikim de AC pan ba ji am rare case ne ba adu khoi gi top floor so ere adu mathakta adu gi ma pok ki ba season do hai tare ba yang no sai ba adu na khangla kam da ba gi mayam AC je pan gi ne ba adu gi ta asi khoi gi Ricardo gi hair cut se post ai ta de makha ta comment soidam to biro mapa na kak pa hair cut ne se magi ai na ngasi kak kau siapa ni masih memang post taita de soalnya na happiro business somda masin khub de laga moli ga no isi yang biu memang mai sam de join ka kimne uji khaga sangkal emo ado mazin masam sena bia ware na hairi mana ai je ba so ai sam de sena bia ware ka piu na haida ne pitia ha haida na pitia unga aku video ini kamera bang sang mana ungai ke lai video sih mai bro apa video ai wai si kamera bang sang ni sini wah kali je koi video henge dia ini mau wah kamera bang ni kum hangtar ni mai na buko sana sanoi lo Sagubi
ꯆꯥꯏꯀꯨꯞꯄꯤ ꯑꯩꯈꯣꯏ ꯕꯨꯕꯤ ꯌꯥꯝ ꯅꯨꯡꯉꯥꯏꯔꯤ ꯅꯪ ꯁꯟꯊꯤ ꯂꯧꯔ ꯀꯩ ꯇꯧꯒꯦ ꯁꯟꯊꯤ ꯂꯧꯔꯒ ꯑꯩꯈꯣꯏ ꯍꯤꯡꯒꯣꯜꯗ ꯆꯥꯏꯌꯦ ꯑꯁꯤꯒꯤ ꯀꯩꯅꯣ ꯅꯥꯀꯨꯞꯄꯤꯗꯤ ꯑꯝꯇ ꯌꯥꯎꯗ꯭ꯔꯦ ꯑꯗꯣ ꯁꯟꯊꯤꯗꯣ ꯅꯪ ꯀꯣꯠꯀꯦ ꯍꯥꯏꯔꯣ ꯁꯟꯊꯤꯗꯤ ꯀꯣꯠꯄꯗꯤ ꯀꯥꯔꯣꯅ ꯕꯥꯏꯛ ꯆꯠꯀꯗ꯭ꯔꯣ ꯅꯠꯇꯦ ꯅꯪꯅ ꯀꯣꯠꯀꯦ ꯍꯥꯏꯔꯒꯗꯤ ꯑꯩ ꯊꯥꯡꯕꯒꯤ ꯑꯣꯏꯔꯒꯗꯤ ꯑꯩ ꯊꯥꯡꯕꯤꯒꯦꯕ ꯑꯩꯅ ꯆꯠꯂꯨꯔꯦ ꯑꯩ ꯀꯣꯠꯄꯤꯒꯦ ꯀꯗ꯭ꯔꯥ ꯊꯥꯡꯕꯗꯨꯝꯗ ꯑꯩꯅ ꯊꯥꯡꯕꯤꯒꯦꯕ ꯑꯗꯣ ꯑꯩ ꯀꯣꯠꯄꯗꯤ ꯇꯜꯂꯦ ꯀꯣꯠꯄꯕꯨ ꯀꯩ ꯑꯣꯏꯒꯦ ꯑꯩꯈꯣꯏ ꯂꯣꯄꯥ ꯀꯣꯠꯂꯒ ꯅꯪꯒꯤ ꯀꯩꯒ ꯑꯩꯅ ꯍꯥꯏꯔꯛꯄ ꯑꯗꯣ ꯅꯪ ꯊꯤꯒ ꯄꯛꯄ ꯈꯣꯠꯄ ꯅꯪ ꯀꯔꯤꯝ ꯈꯟꯗꯦ ꯁꯟꯊꯤ ꯀꯣꯠꯇꯧꯔꯒꯦ ꯑꯗꯨ ꯒ꯭ꯂꯣꯞ ꯍꯥꯞꯄ ꯂꯣꯏꯔꯦ ꯀꯩꯅꯣ ꯁꯟꯊꯤ ꯀꯩꯁꯨ ꯇꯧꯗꯗꯤ ꯃꯦꯊꯤꯁꯨ ꯀꯔꯤꯝ ꯀꯥꯏꯗꯦ ꯀꯩꯅꯣ ꯅꯪꯒꯤꯗꯤ ꯑꯩ ꯇꯥꯅꯤꯡꯉꯦ ꯅꯠꯇ꯭ꯔ ꯄꯤꯇꯤꯌꯥ ꯍꯥ ꯄꯤꯇꯤꯌꯥ ꯑꯗꯨ ꯑꯣꯏꯔꯒꯅ ꯄꯤꯇꯤ ꯃꯥꯟꯅꯗꯕ꯭ꯔꯥ ꯁꯦꯁꯦ ꯅꯪ ꯆꯞ ꯃꯥꯟꯅꯩ ꯑꯉꯥꯡ ꯃꯊꯤ ꯍꯥꯞꯄꯁꯨ ꯁꯟꯊꯤ ꯍꯥꯞꯄ ꯑꯩ ꯍꯥꯞꯄꯨ ꯑꯩꯈꯣꯏ ꯒꯨꯒꯨꯒꯤ ꯃꯊꯤ ꯑꯣꯏꯅ ꯍꯥꯞꯄꯅꯤ ꯆꯥꯛꯀꯨꯞꯄꯤ ꯍꯦ ꯆꯥ ꯀꯩ ꯌꯦꯡꯉꯤꯅꯣ ꯅꯪꯕꯣ ꯁꯤꯅ ꯉꯁꯤꯒꯤ ꯃꯤꯃꯤ ꯁꯤꯡꯖꯨ ꯇꯧꯅꯕ ꯑꯩꯈꯣꯏ ꯉꯁꯤ ꯅꯨꯡꯗꯥꯡ ꯃꯤꯃꯤ ꯁꯤꯡꯖꯨꯗ ꯇꯥꯔꯦ ꯃꯤꯃꯤ ꯁꯤꯡꯖꯨꯒꯤ ꯑꯥꯏꯇꯦꯝꯁꯤꯡꯗꯨꯅꯦ ꯑꯐꯪꯕꯈꯩꯅꯦ ꯌꯥꯝꯗꯤ ꯂꯩꯇꯦꯀꯣ ꯑꯩꯈꯣꯏ ꯁ꯭ꯋꯥꯏꯗꯗꯤ ꯉꯥꯔꯤꯁꯨ ꯂꯥꯛꯇ ꯂꯩꯔꯦ ꯉꯥꯔꯤ ꯑꯣꯔꯗꯔ ꯇꯧꯈꯤꯕꯅꯦ ꯀꯔꯤ ꯏꯄꯨ ꯍꯥꯏ ꯄꯥꯕꯨꯡꯗꯒꯤ ꯉꯥꯔꯤ ꯑꯣꯔꯗꯔ ꯇꯧꯈꯤꯕꯅꯦ ꯂꯥꯛꯇ ꯂꯩꯔꯦ ꯑꯗꯨꯁꯨ ꯀꯩꯗꯧꯔꯕꯅꯣ ꯈꯪꯗꯦ ꯒ꯭ꯌꯥꯟ ꯇꯥꯗꯦ ꯑꯗꯨ ꯉꯥꯏꯔꯤꯅꯦ ꯑꯗꯨ ꯍꯦꯛ ꯂꯥꯛꯄꯒ ꯀꯩꯅꯣ ꯇꯧꯕ ꯌꯥꯅꯕ ꯆꯥ ꯊꯧꯔꯣ ꯆꯥꯛꯀꯨꯞꯄꯤ ꯊꯧꯔꯣ ꯒꯥꯔꯤ ꯊꯧꯔꯣ ꯎꯕꯤꯒꯤ ꯁꯥꯟꯅꯄꯣꯠ ꯍꯥꯞꯐꯝꯅꯦꯁꯦ ꯂꯥꯛꯑꯣ ꯇꯣꯡꯉꯣꯁꯦ ꯑꯣꯀꯦ ꯇꯧꯔꯣ ꯊꯧꯒꯥꯏꯔꯣ ꯃꯅꯤꯡꯒ ꯍꯟꯊꯔ ꯐꯝꯕꯅꯦ ꯃꯥꯅ ꯈꯤꯇꯪ ꯋꯥꯎ ꯍꯩꯔꯦꯍꯦ ꯁꯤꯗꯤ ꯃꯥ ꯌꯥꯝ ꯊꯨꯅ ꯍꯩꯈꯤ ꯋꯥꯅ ꯁꯤ ꯊꯧꯕ ꯊꯧꯔꯣ ꯑꯁ ꯋꯥ ꯍꯩꯌꯦ ꯆꯠꯗꯤ ꯍꯩꯌꯦ ꯋꯥ ꯑꯁ ꯍꯩꯌꯦ ꯆꯠꯗꯤ ꯂꯩꯔꯣ ꯁꯣꯝꯗꯧ ꯂꯩꯔꯣ ꯁꯣꯝꯗꯧ ꯂꯩꯔꯣ ꯑꯁ ꯍꯩꯌꯦ ꯄꯤꯛꯈ꯭ꯔꯕꯁꯤꯗꯅꯦ ꯃꯥ ꯇꯧꯔꯤꯁꯦ ꯁꯣꯝ ꯆꯪꯉꯣ ꯂꯥꯎ ꯆꯥ ꯁꯣꯝꯗ ꯇꯨ ꯁꯣꯝ ꯀꯥꯗ ꯂꯥꯎ ꯃꯩ ꯊꯥꯔꯦ ꯂꯥꯎ ꯀꯝ ꯑꯁ ꯌꯥꯝ ꯍꯩꯌꯦ ꯆꯠꯗꯤ ꯋꯥꯎ ꯌꯥꯝ ꯍꯩꯅ ꯊꯧꯗ꯭ꯔꯦꯅꯦ ꯃꯥ ꯌꯥꯝ ꯊꯨꯅ ꯍꯩꯈꯤꯕ ꯋꯥꯅꯦꯁꯦ 와우 아야야 우르르 이 독이 더워 아손도 더워서 아손 더워 ꯑꯩꯒꯤ ꯃꯌꯥꯝ ꯁꯤꯒꯤ ꯁ꯭ꯄꯤꯀꯔꯁꯦ ꯀꯃꯥꯏꯅ ꯆꯟꯕꯅꯣꯅ ꯑꯩꯉꯣꯟꯗ ꯍꯪꯉꯛꯄ ꯌꯥꯎꯋꯦ ꯈꯔ ꯀꯣ ꯏꯟꯁꯇꯥꯒ꯭ꯔꯥꯝꯗꯁꯨ ꯍꯪꯉꯛꯑꯦ ꯑꯗꯒꯤ ꯌꯨꯇ꯭ꯌꯨꯕꯇꯁꯨ ꯈꯔ ꯍꯪꯉꯛꯑꯦ ꯑꯗꯣ ꯑꯩ ꯏꯟꯁꯇꯥꯒ꯭ꯔꯥꯝꯁꯤ ꯀꯌꯥ ꯑꯦꯛꯇꯤꯚ ꯑꯣꯏꯗꯕꯅꯦꯕ ꯑꯩ ꯀꯌꯥꯁꯨ ꯁꯤꯖꯤꯟꯅꯗꯦ ꯑꯗꯨꯒꯤ ꯃꯊꯛꯇ ꯀꯥꯎꯋꯦꯕ ꯍꯦꯛꯇꯀꯣ ꯑꯗꯣ ꯃꯌꯥꯝ ꯁꯤ ꯆꯟꯕꯒꯤ ꯃꯑꯣꯡ ꯑꯗꯒꯤ ꯀꯃꯥꯏꯅ ꯆꯟꯕꯅꯣ ꯁ꯭ꯄꯤꯀꯔꯒꯤ ꯃꯇꯥꯡꯗ ꯑꯩꯅ ꯈꯪꯖꯕ ꯈꯔ ꯑꯩ ꯑꯗꯨꯝ ꯀꯩꯅꯣ ꯇꯧꯔꯛꯀꯦ ꯃꯌꯥꯝꯅ ꯄꯥꯝꯕꯤꯔꯒꯗꯤ ꯃꯈꯥꯗ ꯀꯃꯦꯟ ꯇꯧꯕꯤꯔꯝꯃꯣ ꯑꯗꯨꯗꯨꯒ ꯑꯩꯅ ꯃꯌꯥꯝꯅ ꯀꯩꯅꯣ ꯇꯧꯖꯩ ꯍꯥꯏꯔꯒꯗꯤ ꯑꯩ ꯚꯤꯗꯤꯑꯣ ꯁꯣꯏꯗꯅ ꯁꯦꯝꯖꯔꯛꯀꯦ ꯀꯃꯥꯏꯅ ꯁꯦꯝꯕꯅꯣ ꯀꯩꯗꯧꯕꯅꯣ ꯀꯔꯤꯅꯣ ꯗꯔꯀꯥꯔ ꯇꯥꯏꯗꯣ ꯑꯩꯅ ꯑꯈꯪꯕꯈꯩꯀꯣ ꯑꯗꯨꯒ ꯑꯩꯒꯤꯁꯦ ꯃꯊꯛꯇ ꯑꯦꯝꯄ꯭ꯂꯤꯐꯥꯌꯔ ꯀꯩꯅꯣ ꯑꯃꯒ ꯂꯩꯀꯣ sida macam lagi sih si asi amplifier ne asina power supply ne amplifier to pom sulai adu amplifier tu kya nuai te na si amplifier je kuidri si dilai ba ko si handak ta laibe amplifier ne ba ado mayam si gi matang da khangning ba le ga di mayam makha da comment to biramo ai semjar ke soidana khangning ba khar yaw bo jing do makha da kalino topic to haibdi haibiro na haibne do si gi da makta haibo Sigi the Maka High with the high rider, Ida high label, the Yam Sang, come on, I know you can't driver. I don't know video Mawina, I do Matanga, I present a Semake, I give a command Savano. How? Oh, do to. Oh, you like that. How you want to send Jerky, man, the Pami Matango. Haibidi Kalidono, Haibidi Kamainasan, Manoketo, Kali, Haibidi speakers, my Genosiam lay here. I am heavy over the Nate, Akangbakara, I never talk was going, Akangbakara to them share talk interested boy Regadi, Mayam, Adu Matanga, I Makana Kamento, Giramo, I video Matanga May, Ramatangsiam, but I Mayam the Sweden Adu Matanga share talk jerky. Tangi Saxana Bab Mayam put her power, was it Tina Batore?
ꯑꯩꯈꯣꯏ ꯑꯀꯣꯏꯕꯤꯅ ꯀꯟꯅ ꯅꯨꯡꯉꯥꯏꯔꯤ ꯁꯣꯝꯗ ꯑꯩꯈꯣꯏꯒꯤ ꯔꯤꯒꯥꯔꯗꯣꯅ ꯆꯥꯛ ꯂꯥꯝꯃꯦꯅ ꯃꯥ ꯀꯟꯅ ꯉꯥꯏꯔꯤ ꯁꯤꯗꯩꯗ ꯃꯅꯤꯡ ꯃꯃꯥꯡ ꯆꯠꯇꯅ ꯃꯥ ꯑꯁ ꯋꯥ ꯍꯩꯌꯦ ꯆꯥꯗꯤ ꯄꯤꯇꯤꯅ ꯁꯣꯝꯗ ꯆꯥꯛ ꯊꯤꯗꯕ ꯍꯧꯔꯦ ꯆꯥꯛ ꯊꯤꯕ ꯌꯥꯝ ꯍꯩꯕꯅꯦ ꯑꯩꯈꯣꯏ ꯄꯤꯇꯤꯁꯦ ꯃꯥꯒꯤ ꯆꯥꯛ ꯈꯨꯀꯣꯠꯁꯦ ꯌꯦꯡꯉꯣ ꯃꯥ ꯌꯥꯝ ꯅꯥꯟꯅꯅꯦ ꯃꯥ ꯀꯣꯠꯂꯤꯁꯦ ꯃꯥꯒꯤ ꯈꯨꯠꯀꯁꯦ ꯃꯥ ꯊꯦꯛ ꯀꯣꯠꯄꯅꯦ ꯌꯥꯝ ꯍꯩꯕꯅꯦ ꯃꯥꯁꯦ ꯁꯤꯅ ꯆꯥꯛ ꯆꯥꯕ ꯌꯥꯝ ꯍꯩꯕꯅꯦ ꯑꯩꯈꯣꯏꯒꯤ ꯍꯧꯖꯤꯛ ꯃꯥ ꯆꯥꯕ ꯍꯧꯗꯣꯔꯕꯅꯤ ꯍꯧꯖꯤꯛ ꯄꯨꯈꯝꯒꯁꯦ ꯑꯦꯔꯦꯟꯖ ꯇꯧꯔꯦ ꯑꯗꯨ ꯆꯥꯔꯝꯗꯥꯏꯒꯤ ꯍꯧꯖꯤꯛ ꯁꯦ ꯍꯧꯖꯤꯛ ꯐꯝꯈ꯭ꯔꯦ ꯃꯥꯒꯤ ꯁꯤꯠꯇ ꯃꯥ ꯍꯧꯖꯤꯛ ꯆꯥꯅꯅꯕ ꯁꯦꯝ ꯁꯥꯕ ꯍꯧꯈ꯭ꯔꯦ ꯍꯧꯖꯤꯛ ꯏꯟꯁꯥꯡ ꯄꯨꯊꯣꯔꯛꯑꯅꯤ ꯃꯃꯥꯅ ꯑꯗꯩꯗꯤ ꯆꯥꯕ ꯍꯧꯕ ꯌꯥꯔꯦ ꯑꯃꯅ ꯁꯣꯝꯗ ꯀꯟꯅ ꯅꯨꯡꯉꯥꯏꯔꯤ ꯆꯥ ꯀꯩꯅꯣ ꯇꯧꯔꯤꯗꯨꯕꯣ ꯄꯨꯊꯣꯔꯛꯑꯦ ꯍꯧꯖꯤꯛ ꯑꯩꯈꯣꯏ ꯇꯥꯅ ꯏꯟꯁꯥꯡ ꯄꯨꯊꯣꯔꯛꯑꯦ ꯍꯧꯖꯤꯛ ꯑꯩꯈꯣꯏ ꯔꯤꯒꯥꯔꯗꯣꯅ ꯁꯨꯞꯀꯤ ꯀꯩꯅꯣ ꯃꯥꯏ ꯃꯅꯥꯛꯇꯒ ꯊꯝꯈ꯭ꯔꯦ ꯇꯣ ꯍꯧꯖꯤꯛ ꯑꯁꯦ ꯑꯁꯤꯅ ꯃꯥꯅ ꯆꯥꯗꯣꯏꯅꯦ ꯑꯩꯈꯣꯏꯗꯤ ꯁꯨꯞꯀ ꯆꯥꯛꯀ ꯆꯥꯕꯗꯤ ꯉꯝꯗꯦ ꯑꯗꯣ ꯃꯥꯗꯤ ꯁꯨꯞꯀ ꯆꯥꯛꯀ ꯃꯥ ꯌꯥꯝ ꯍꯥꯎꯅ ꯆꯥꯏ ꯑꯗꯣ ꯑꯩꯈꯣꯏꯒꯤꯅ ꯁꯤ ꯂꯩꯔꯦ ꯁꯦꯕꯣꯠꯀ ꯀꯩꯅꯣꯒ ꯑꯩꯈꯣꯏ ꯄꯤꯇꯤꯅ ꯆꯥꯛꯁꯦ ꯌꯥꯝ ꯍꯩꯄꯥ ꯁꯥꯗꯅ ꯅꯍꯥꯟꯈꯩ ꯆꯦꯡ ꯀꯧꯇꯥ 4 ꯊꯣꯡꯕꯁꯦ ꯉꯁꯤ 4 ꯐꯥꯗꯦ ꯃꯥ ꯑꯩꯈꯣꯏ ꯄꯤꯇꯤꯅ ꯌꯥꯝ ꯍꯩ ꯁꯤꯡꯖꯜꯂꯦ ꯍꯧꯖꯤꯛ ꯋꯤꯟꯁꯇꯔꯒꯤ ꯆꯥꯛꯇꯤ ꯂꯩꯒꯗ꯭ꯔꯥ ꯐꯩ ꯁꯤ ꯚꯤꯗꯤꯑꯣꯁꯤꯗꯤ ꯚꯤꯗꯤꯑꯣ ꯌꯥꯝ ꯁꯥꯡꯅ ꯅꯝꯕꯗꯤ ꯀꯩꯅꯣ ꯇꯧꯗ꯭ꯔꯦ ꯃꯌꯥꯝ ꯆꯥꯛ ꯆꯥꯔꯝꯗꯥꯏꯗ ꯉꯥꯏꯍꯥꯛ ꯅꯝꯕꯅꯦ ꯃꯌꯥꯝꯗ ꯏꯟꯗꯤꯄꯦꯟꯗꯦꯟꯁ ꯗꯦꯒꯤꯁꯨ ꯋꯤꯁ ꯇꯧꯖꯒꯦꯅꯀꯣ ꯑꯗꯨꯒ ꯃꯌꯥꯝꯒꯤ ꯋꯤꯁꯇꯒꯤ ꯍꯥꯏꯇꯥꯔꯦꯀꯣ ꯃꯌꯥꯝꯅ ꯅꯨꯡꯁꯤꯕꯤꯕꯗꯒꯤ ꯃꯌꯥꯝꯒꯤ ꯋꯤꯁꯇꯒꯤ ꯃꯌꯥꯝꯅ ꯈꯣꯏꯔꯝꯕꯤꯕꯗꯒꯤ ꯀꯣ ꯑꯗꯩ ꯃꯌꯥꯝꯅ ꯑꯩꯈꯣꯏꯒꯤꯗꯃꯛꯇ ꯀꯩꯅꯣ ꯇꯧꯕꯤꯕꯗꯒꯤ ꯃꯌꯥꯝ ꯅꯍꯥꯟ ꯑꯩꯈꯣꯏꯒꯤ ꯀꯣꯚꯤꯗꯀꯤ ꯇꯦꯁ ꯇꯧꯈꯤꯕꯗꯣ ꯑꯗꯨꯒꯤ ꯔꯤꯖꯜ ꯂꯥꯛꯑꯦ ꯃꯌꯥꯝ ꯑꯩꯈꯣꯏ ꯐꯦꯃꯤꯂꯤ ꯂꯣꯏꯅ ꯅꯦꯒꯦꯇꯤꯚ ꯑꯣꯏꯔꯦ ꯀꯅꯥꯝꯇ ꯄꯣꯖꯤꯇꯤꯚ ꯑꯣꯏꯕ ꯌꯥꯎꯗ꯭ꯔꯦ ꯊꯦꯡꯛ ꯌꯨ ꯚꯦꯔꯤ ꯃꯆ ꯃꯌꯥꯝꯅ ꯄꯤꯕꯤꯔꯛꯄ ꯋꯤꯁ ꯃꯌꯥꯝ ꯑꯗꯒꯤ ꯑꯃꯁꯨꯡ ꯃꯌꯥꯝꯅ ꯅꯨꯡꯁꯤꯕꯤꯕꯗꯒꯤ ꯑꯩꯈꯣꯏ ꯑꯁꯣꯏ ꯑꯉꯥꯝ ꯀꯩꯝ ꯌꯥꯎꯗ꯭ꯔꯦ ꯍꯥꯏꯇꯥꯔꯦ ꯑꯩꯈꯣꯏꯒꯤꯗꯤ ꯌꯥꯝ ꯅꯨꯡꯉꯥꯏꯕꯅꯦ ꯍꯥꯏꯇꯥꯔꯦ ꯌꯥꯝ ꯄꯥꯈꯠꯂꯦꯀꯣ ꯀꯩꯁꯨꯝ ꯇꯧꯗ꯭ꯔꯒꯁꯨ ꯃꯄꯥꯟ ꯁꯨꯡꯊꯣꯛ ꯊꯣꯛꯎꯗ꯭ꯔꯒꯁꯨ ꯇꯦꯁꯀꯤ ꯔꯤꯖꯜꯁꯦ ꯀꯔꯤ ꯑꯣꯏꯔꯛꯀꯗꯣꯏꯅꯣ ꯀꯃꯥꯏꯅ ꯇꯧꯔꯛꯀꯗꯣꯏꯅꯣ ꯍꯥꯏꯕꯁꯨ ꯉꯝꯗꯦ ꯈꯤꯇꯪ ꯀꯩꯅꯣ ꯇꯧꯈꯤꯕꯗ ꯑꯗꯨꯝ ꯑꯣꯏꯔꯦꯅ ꯃꯤ ꯑꯃꯒ ꯑꯣꯟꯅꯔꯒꯁꯨ ꯑꯗꯨم ꯑꯣꯏꯔꯦꯅ ꯀꯩꯅೋ ꯇꯧꯗꯣꯏꯅꯤꯀꯣ ꯑꯩꯈꯣꯏ ꯌꯨꯝꯗꯒꯤ ꯃꯄꯥꯟ ꯊꯣꯛꯇꯦꯕ ꯊꯣꯛꯇ꯭ꯔꯒꯁꯨ ꯑꯗꯨꯝ ꯅꯥꯏꯅ ꯍꯥꯏꯔꯛꯑꯒꯗꯤ ꯑꯩꯈꯣꯏꯁꯨ ꯑꯗꯨꯝ ꯀ꯭ꯋꯥꯔꯟꯇꯤꯟ ꯇꯧꯔꯒ ꯂꯩꯇꯥꯕꯅꯦ ꯅꯠꯇ꯭ꯔꯒ ꯃꯌꯥꯝꯁꯤꯗꯒꯤ ꯑꯥꯏꯁꯣꯂꯦꯠ ꯇꯧꯔꯒ ꯂꯩꯗꯣꯏꯅꯦꯕ ꯑꯗꯨ ꯈꯜꯂꯨꯕꯗ ꯑꯉꯥꯡꯗꯒ ꯑꯣꯏꯔꯝꯃꯒꯗꯤ ꯀꯥꯏꯅꯀꯣ ꯑꯩꯈꯣꯏ ꯔꯤꯀꯥꯔꯗꯣ ꯑꯣꯏꯔꯝꯃꯦ ꯄ꯭ꯔꯤꯇꯤ ꯑꯣꯏꯔꯝꯃꯦ ꯌꯥꯝ ꯃꯊꯥ ꯁꯥꯅꯦꯕ ꯑꯩꯈꯣꯏꯗ ꯑꯣꯏ ꯍꯥꯏꯔꯒꯕꯨꯗꯤ ꯑꯗꯩ ꯑꯩꯈꯣꯏ ꯇꯥ ꯑꯣꯏꯔꯝꯃꯦ ꯑꯉꯥꯡꯁꯤꯒ ꯑꯃꯨꯛ ꯀꯩꯅꯣ ꯇꯧꯕ ꯌꯥꯔꯣꯏ ꯑꯗꯨꯅ ꯑꯩꯈꯣꯏꯒꯤ ꯍꯧꯖꯤꯛ ꯂꯩꯔꯤꯕ ꯑꯩꯈꯣꯏ ꯐꯦꯃꯤꯂꯤꯒꯤ ꯀꯟꯗꯤꯁꯟꯁꯤꯗ ꯑꯗꯨꯝꯕ ꯑꯃ ꯇꯦꯁ ꯇꯧꯕꯗ ꯌꯥꯝ ꯄꯥꯈꯠꯂꯦ ꯍꯥꯏꯇꯥꯔꯦꯀꯣ ꯀꯩꯝ ꯆꯠꯂꯨꯕ ꯅꯠꯇ꯭ꯔꯒꯁꯨ ꯑꯗꯨꯕꯨ ꯃꯌꯥꯝꯅ ꯀꯩꯅꯣ ꯇꯧꯕꯤꯕꯗꯒꯤ ꯀꯩꯝ ꯇꯧꯗ꯭ꯔꯦ ꯃꯌꯥꯝ ꯊꯦꯡꯛ ꯌꯨ ꯚꯦꯔꯤ ꯃꯆ ꯑꯗꯨ ꯋꯥꯟꯁ ꯑꯒꯦꯟ ꯍꯦꯄꯤ ꯏꯟꯗꯤꯄꯦꯟꯗꯦꯟꯁ ꯗꯦ ꯃꯌꯥꯝꯁꯦ ꯆꯥꯛ ꯆꯥꯅꯕ ꯂꯣꯏ ꯐꯝꯅꯈ꯭ರೆ ꯑꯩꯈꯣꯏ ꯔꯤꯀꯥꯔꯗꯣꯒꯗꯤ ꯒ꯭ꯔꯨꯞ ꯍꯧꯈ꯭ꯔꯦ ꯇꯨ ꯃꯌꯥꯝ ꯑꯗꯣ ꯃꯌꯥꯝ ꯉꯁꯤꯒꯤꯗꯤ ꯃꯇꯥꯡꯁꯤꯗ ꯂꯣꯏꯁꯤꯟꯖꯔꯒꯦ ꯕꯥꯏ ꯕꯥꯏ ꯍꯦꯄꯤ ꯏꯟꯗꯤꯄꯦꯟꯗꯦꯟꯁ ꯗꯦ Happy Independence Day. ꯄꯤꯇꯤ ꯍꯦꯄꯤ ꯏꯟꯗꯤꯄꯦꯟꯗꯦꯟꯁ ꯗꯦ ꯑꯝꯇ ꯍꯥꯏꯔꯧꯗꯅ ꯄꯤꯇꯤ ꯍꯦꯄꯤ ꯏꯟꯗꯤꯄꯦꯟꯗꯦꯟꯁ ꯗꯦ Happy Independence Day. ꯕꯥꯏ ꯕꯥꯏ ꯃꯌꯥꯝ ꯂꯣꯏꯁꯤꯟꯖꯔꯒꯦ ꯁꯦ ꯕꯥꯏ ꯕꯥꯏ ꯇꯧꯈ꯭ꯔꯣ Bye bye. ꯒꯨꯗ ꯅꯥꯏꯠ